ꯑꯩꯈꯣꯏ ꯇꯥꯏꯕꯪꯄꯥꯜ ꯃꯥꯂꯦꯝ ꯑꯁꯤꯗ ꯑꯩꯈꯣꯏꯒꯤ ꯑꯇꯥꯡꯕ ꯆꯥꯒꯤ ꯀꯞ ꯑꯃꯗ ꯃꯗꯨꯗ ꯍꯩꯔꯒ ꯊꯛꯇꯧꯔꯤꯕ ꯆꯥ ꯈꯨꯗꯤꯡꯃꯛ ꯃꯍꯥꯎ ꯂꯩꯒꯅꯤ ꯍꯥꯏꯕꯒꯤ ꯒꯦꯔꯦꯟꯇꯤ ꯑꯁꯤ ꯀꯅꯥ ꯑꯃꯠꯇꯅ ꯄꯤꯕ ꯉꯝꯂꯣꯏꯕ ꯃꯇꯧ ꯑꯁꯤꯒꯨꯝꯅ ꯅꯪ ꯑꯩꯒꯤ ꯄꯨꯟꯁꯤꯗ ꯅꯪꯅ ꯐꯅ ꯑꯇꯥꯡꯕ ꯃꯣꯕꯥꯏꯜ ꯐꯣꯟ ꯄꯥꯏꯗꯨꯅꯁꯨ ꯐꯅ ꯕ꯭ꯔꯥꯟꯗꯦꯗ ꯑꯣꯏꯕ ꯐꯤꯔꯣꯜ ꯁꯦꯠꯇꯨꯅꯁꯨ ꯐꯅ ꯑꯇꯥꯡꯕ ꯒꯥꯔꯤ ꯊꯧꯗꯨꯅꯁꯨ ꯃꯗꯨꯅ ꯅꯪ ꯐꯩ ꯍꯥꯏꯕ ꯃꯁꯛ ꯇꯥꯛꯀꯗꯕ ꯅꯠꯇꯦꯕ ꯅꯪ ꯐꯩ ꯍꯥꯏꯕꯁꯦ ꯃꯤꯌꯥꯝꯅ ꯃꯇꯧ ꯀꯔꯝꯅ ꯈꯪꯅꯒꯅꯤ ꯍꯥꯏꯕꯗ ꯅꯪꯅ ꯆꯠꯂꯤꯕ ꯂꯝꯆꯠ ꯅꯪꯅ ꯃꯤꯒ ꯃꯇꯧꯀꯔꯝꯅ ꯂꯣꯏꯅꯕ ꯃꯤꯒ ꯃꯇꯧ ꯀꯔꯝꯅ ꯋꯥꯔꯤ ꯁꯥꯟꯅꯕ ꯅꯪꯅ ꯃꯤꯕꯨ ꯃꯇꯧ ꯀꯔꯝꯅ ꯅꯨꯡꯁꯤꯕꯤ ꯃꯁꯤ ꯄꯨꯝꯕꯁꯤꯅ ꯅꯪꯕꯨ ꯃꯁꯛ ꯇꯥꯛꯀꯗꯕꯅꯤꯕ ꯅꯨꯄꯤꯒꯤ ꯄꯨꯟꯁꯤꯗ ꯅꯨꯄꯥ ꯑꯃꯅ ꯅꯪꯕꯨ ꯊꯃꯣꯏ ꯁꯦꯡꯅ ꯅꯨꯡꯁꯤꯕꯤꯔꯕ ꯅꯪꯉꯣꯟꯗ ꯅꯣꯡꯃꯗ ꯃꯇꯝ ꯆꯥꯅ ꯃꯦꯁꯦꯖ ꯊꯥꯔꯛꯀꯅꯤ ꯀꯣꯜ ꯇꯧꯔꯛꯀꯅꯤꯕ ꯑꯩꯈꯣꯏ ꯅꯨꯄꯥꯒꯤ ꯄꯨꯟꯁꯤꯗ ꯅꯨꯄꯥ ꯑꯃꯅ ꯐꯅ ꯊꯕꯛ ꯇꯧꯗꯨꯅꯁꯨ ꯐꯅ ꯕꯤꯖꯤ ꯂꯩꯔꯗꯨꯅꯁꯨ ꯃꯥꯅ ꯊꯃꯣꯏ ꯁꯦꯡꯅ ꯅꯨꯡꯁꯤꯖꯈꯤꯕ ꯃꯤꯑꯣꯏ ꯑꯗꯨꯒꯤꯗꯤ ꯃꯇꯝ ꯑꯗꯨꯝ ꯀꯥꯏꯊꯣꯛꯂꯒ ꯃꯥ ꯅꯤꯡꯁꯤꯡꯂꯛꯀꯅꯤ ꯀꯣꯜ ꯇꯧꯔꯛꯀꯅꯤ ꯃꯦꯁꯦꯖ ꯊꯥꯔꯛꯀꯅꯤꯕ ꯑꯩꯈꯣꯏ ꯃꯤꯑꯣꯏꯕꯒꯤ ꯄꯨꯟꯁꯤꯗ ꯅꯪꯕꯨ ꯃꯇꯝ ꯄꯨꯝꯕꯗ ꯂꯨꯅ ꯇꯧꯕꯤꯕ ꯅꯪꯒꯤꯗꯃꯛꯇ ꯐꯅꯅꯕꯒꯤꯗꯃꯛꯇ ꯈꯟꯕꯤꯕ ꯅꯪꯒꯤ ꯃꯇꯝ ꯄꯨꯝꯕꯗ ꯃꯇꯦꯡ ꯄꯥꯡꯕꯤꯕ ꯃꯗꯨꯒꯨꯝꯕ ꯃꯤꯑꯣꯏ ꯑꯗꯣ ꯀꯩꯗꯧꯉꯩꯗ ꯀꯥꯎꯒꯦ ꯈꯟꯒꯅꯨꯕ ꯅꯪ ꯀꯥꯎꯕꯁꯨ ꯉꯝꯂꯣꯏꯕ ꯃꯗꯨꯒꯨꯝꯕ ꯃꯤꯑꯣꯏ ꯑꯗꯣ ꯃꯇꯝ ꯄꯨꯝꯕꯗ ꯑꯗꯨꯝ ꯅꯤꯡꯁꯤꯡꯗꯨꯅ ꯂꯩꯒꯅꯤꯕ ꯑꯩꯈꯣꯏꯅ ꯀꯥꯎꯒꯦ ꯈꯟꯒꯗꯕ ꯃꯤꯑꯣꯏ ꯑꯁꯦ ꯀꯔꯝꯕ ꯃꯤꯑꯣꯏꯅ ꯍꯥꯏꯕꯗ ꯅꯪꯕꯨ ꯊꯥꯗꯣꯛꯇꯨꯅ ꯆꯠꯈꯤꯕ ꯃꯤꯑꯣꯏ ꯑꯗꯣ ꯃꯗꯨꯒꯨꯝꯕ ꯃꯤꯑꯣꯏ ꯑꯗꯨꯗꯤ ꯅꯪ ꯀꯥꯎꯊꯣꯛꯀꯦ ꯃꯇꯝ ꯄꯨꯝꯕꯗ ꯈꯟꯒꯅꯤꯕ ꯃꯔꯝ ꯑꯁꯤꯅ ꯃꯇꯝ ꯄꯨꯝꯕꯗ ꯑꯐꯕ ꯈꯛꯇ ꯈꯜꯂꯨ ꯑꯐꯕ ꯈꯛꯇ ꯇꯧꯒꯦ ꯈꯜꯂꯨ ꯃꯤꯒꯤ ꯐꯠꯇꯅꯅꯃꯛ ꯀꯩꯗꯧꯉꯩꯗ ꯇꯧꯒꯦ ꯈꯟꯒꯅꯨꯕ Money for him,